ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ, ꯗ꯭ꯔꯥꯏꯚꯔ ꯐꯥꯔꯨꯛ ꯐꯨꯔꯛꯄ ꯇꯔꯥꯏꯅ ꯂꯧꯐꯝ ꯊꯣꯛꯇꯦ, UMPC꯫ Central ꯐꯣꯔꯁꯁꯤꯡꯒꯤ ꯗ꯭ꯔꯥꯏꯚꯔ ꯑꯣꯏꯅ ꯃꯊꯧ ꯇꯧꯕ ꯃꯩꯅꯥꯝ ꯐꯥꯔꯨꯛ, ꯆꯍꯤ 30, ꯀꯕꯨꯏ ꯃꯌꯥꯏ ꯂꯩꯀꯥꯏꯗ ꯂꯩꯕꯕꯨ ꯊꯥ ꯑꯁꯤꯒꯤ 19ꯒꯤ ꯅꯨꯃꯤꯗꯥꯡ ꯄꯨꯡ 9 ꯂꯣꯝ ꯇꯥꯕꯗ ꯃꯣꯔꯦ ꯄꯨꯂꯤꯁ ꯁ꯭ꯇꯦꯁꯟꯒꯤ ꯃꯅꯨꯡ ꯆꯟꯕ M ꯆꯅꯧ ꯚꯤꯂꯦꯖꯇ ꯇꯝꯊꯤꯅ ꯐꯨꯔꯛꯄ ꯊꯧꯑꯣꯡ ꯌꯨꯅꯥꯏꯇꯦꯗ ꯃꯤꯇꯩ ꯄꯥꯉꯜ ꯀꯃꯤꯇꯤ ꯃꯅꯤꯄꯨꯔ, UMPCꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯃꯩꯅꯥꯝ ꯐꯥꯔꯨꯛ ꯍꯧꯖꯤꯛ ꯄꯦꯂꯦꯁ ꯀꯝꯄꯥꯎꯟꯗ ꯂꯩꯕ ꯔꯦꯃꯦꯗꯤ ꯍꯣꯁꯄꯤꯇꯥꯜꯗ ꯑꯔꯨꯕ ꯐꯤꯕꯝꯗ ꯂꯩꯈꯠꯅꯗꯨꯅ ꯂꯩꯔꯤ ꯍꯥꯏꯕꯒ ꯂꯣꯏꯅꯅ ꯃꯍꯥꯛꯄꯨ ꯐꯨꯔꯛꯄ ꯃꯔꯤ ꯂꯩꯅꯅ ꯁꯦꯝꯈꯤꯕ JACꯅ ꯆꯪꯁꯤꯜꯂꯛꯄ ꯗꯦꯃꯣꯀ꯭ꯔꯦꯇꯤꯛ ꯑꯣꯏꯕ ꯈꯣꯡꯖꯪꯁꯤꯡꯗ ꯀꯃꯤꯇꯤ ꯑꯁꯤꯅ ꯃꯄꯨꯡ ꯐꯥꯅ ꯁꯧꯒꯠꯀꯅꯤ ꯍꯥꯏꯔꯤ꯫ ꯊꯧꯗꯣꯛ ꯑꯁꯤꯒꯤ ꯃꯇꯥꯡꯗ ꯃꯅꯤꯄꯨꯔ ꯂꯩꯉꯥꯛꯅ ꯃꯔꯤꯛ ꯆꯨꯝꯅ ꯊꯤꯒꯠꯄꯤꯗꯨꯅ ꯃꯔꯥꯜ ꯂꯩꯕꯁꯤꯡ ꯆꯩꯔꯥꯛ ꯄꯤꯕ ꯗꯟꯗꯤ ꯄꯤꯕꯤꯌꯨ ꯍꯥꯏꯔꯗꯨꯅ ꯊꯣꯛꯂꯤꯕ ꯏꯔꯥꯡ ꯑꯁꯤꯗ ꯃꯤꯇꯩ ꯄꯥꯉꯜ ꯗ꯭ꯔꯥꯏꯚꯔꯁꯤꯡ ꯂꯥꯌꯟ ꯁꯤꯌꯔ ꯂꯧꯗꯨꯅ ꯂꯥꯛꯂꯤꯕꯅꯤ꯫ ꯃꯁꯤꯒꯤ ꯃꯊꯛꯇ ꯃꯤꯇꯩ ꯄꯥꯉꯜ ꯀꯌꯥ ꯑꯃ ꯍꯧꯖꯤꯛ ꯆꯤꯡꯒꯤ ꯂꯝꯁꯤꯡꯗ ꯄꯣꯁꯇꯤꯡ ꯄꯤꯗꯨꯅ ꯃꯊꯧ ꯇꯧꯔꯤꯕꯅꯤ꯫ ꯑꯁꯤꯒꯨꯝꯕ ꯂꯩꯅ ꯃꯤꯇꯩ ꯄꯥꯉꯜꯕꯨ ꯃꯇꯝ ꯄꯨꯝꯕꯗ ꯚꯤꯛꯇꯤꯝ ꯀꯥꯔꯗ ꯑꯣꯏꯍꯟꯕ ꯂꯥꯏꯕꯛ ꯊꯤꯕꯅꯤ ꯍꯥꯏꯔꯤ꯫ ꯑꯃꯔꯣꯝꯗ, ꯑꯣꯜ ꯏꯟꯗꯤꯌꯥ ꯇꯟꯖꯤꯝ-ꯏ-ꯏꯟꯁꯥꯐ ꯃꯅꯤꯄꯨꯔ ꯁ꯭ꯇꯦꯠ ꯀꯥꯎꯟꯁꯤꯜꯅꯁꯨ ꯃꯩꯅꯥꯝ ꯐꯥꯔꯨꯛꯄꯨ ꯇꯝꯊꯤꯅ ꯐꯨꯔꯛꯄ ꯊꯧꯑꯣꯡ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯂꯣꯏꯅꯅ ꯈꯨꯃꯟ ꯂꯝꯄꯥꯛꯇꯒꯤ BSFꯁꯤꯡ ꯕꯁꯇ ꯃꯣꯔꯦꯗ ꯄꯨꯗꯨꯅ ꯂꯝꯗꯝ ꯑꯁꯤꯗ ꯁꯥꯟꯇꯤ ꯍꯟꯖꯤꯜꯂꯛꯅꯕ ꯍꯣꯠꯅꯕꯗ ꯑꯆꯧꯕ ꯊꯧꯗꯥꯡ ꯂꯧꯔꯤꯕ ꯗ꯭ꯔꯥꯏꯚꯔ ꯑꯃꯗ ꯑꯁꯤꯒꯨꯝꯕ ꯂꯤꯆꯠ ꯆꯠꯊꯔꯛꯄ ꯑꯁꯤ ꯂꯥꯏꯕꯛ ꯊꯤꯕꯅꯤ ꯑꯃꯗꯤ ꯁꯦꯟꯇ꯭ꯔꯦꯜ ꯐꯣꯔꯁꯁꯤꯡꯅ ꯗ꯭ꯔꯥꯏꯚꯔ ꯁꯃꯥꯖꯄꯨ ꯂꯥꯟꯅ ꯂꯝꯖꯤꯡꯕ ꯑꯃꯗꯤ ꯃꯈꯣꯏꯒꯤ ꯄꯨꯟꯁꯤꯕꯨ ꯃꯥꯡꯅꯕ ꯍꯣꯠꯅꯔꯛꯄ ꯌꯥꯅꯤꯡꯗꯦ꯫ ꯃꯔꯝ ꯑꯁꯤꯅ ꯑꯊꯨꯕ ꯃꯇꯝꯗ ꯊꯧꯗꯣꯛ ꯑꯁꯤꯒꯤ ꯃꯇꯥꯡꯗ BSFꯅ ꯁꯦꯡꯗꯣꯔꯛꯀꯗꯕꯅꯤ, ꯅꯠꯇ꯭ꯔꯕꯗꯤ ꯑꯣꯜ ꯏꯟꯗꯤꯌꯥ ꯇꯟꯖꯤꯝ-ꯏ-ꯏꯟꯁꯥꯐ ꯃꯅꯤꯄꯨꯔ ꯁ꯭ꯇꯦꯠ ꯀꯥꯎꯟꯁꯤꯜꯅ ꯈꯣꯡꯖꯪ ꯆꯪꯁꯤꯜꯂꯒꯅꯤ ꯍꯥꯏꯔꯤ꯫ ꯂꯣꯏꯅꯅ ꯃꯅꯤꯄꯨꯔ ꯂꯩꯉꯥꯛꯅꯁꯨ ꯊꯧꯗꯣꯛ ꯑꯁꯤꯗ ꯑꯀꯟꯕ ꯃꯤꯠꯌꯦꯡ ꯆꯪꯕꯤꯗꯨꯅ ꯃꯔꯥꯜ ꯂꯩꯕ ꯆꯦꯟꯅꯕꯁꯤꯡ ꯐꯥꯗꯨꯅ ꯂꯣꯒꯤ ꯃꯇꯨꯡ ꯏꯟꯅ ꯆꯞ ꯆꯥꯕ ꯆꯩꯔꯥꯛ ꯐꯪꯍꯟꯅꯅꯕ ꯑꯊꯨꯕ ꯃꯇꯝꯗ ꯊꯕꯛ ꯂꯧꯈꯠꯀꯗꯕꯅꯤ ꯍꯥꯏꯅꯁꯨ ꯇꯛꯁꯤꯜꯂꯛꯂꯤ꯫ ꯑꯇꯣꯞꯄ ꯄꯥꯎ ꯑꯃꯗꯅ, ꯑꯍꯜꯁꯤꯡꯕꯨ ꯂꯨꯅ ꯇꯧꯕꯤꯁꯤ, ꯗꯣꯛꯇꯔ ꯂꯦꯅꯤꯟ꯫ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯃꯤꯑꯣꯏꯁꯤꯡꯒꯤ ꯃꯔꯛꯇ ꯆꯍꯤ ꯌꯥꯝꯂꯕ ꯑꯍꯜꯁꯤꯡꯅ ꯍꯦꯟꯅ ꯆꯩꯊꯦꯡ ꯅꯪꯂꯤ꯫ ꯃꯈꯣꯏꯗ ꯆꯥꯅ ꯊꯛꯅꯕꯒꯤ ꯃꯤꯑꯣꯏꯕꯒꯤ ꯃꯤꯅꯨꯡꯁꯤꯅ ꯍꯦꯟꯅ ꯃꯊꯧ ꯇꯥꯏ ꯍꯥꯏꯅ ꯁꯥꯏꯀꯦꯇ꯭ꯔꯤꯛ ꯗꯤꯄꯥꯔꯠꯃꯦꯟꯠ ꯔꯤꯝꯁꯀꯤ ꯄ꯭ꯔꯣꯐꯦꯁꯔ ꯗꯣꯛꯇꯔ R.K. ꯂꯦꯅꯤꯟꯅ ꯐꯣꯡꯗꯣꯛꯈ꯭ꯔꯦ꯫ ꯋꯥꯐꯝ ꯑꯁꯤ ꯗꯤꯁꯇ꯭ꯔꯤꯛ ꯑꯦꯗꯃꯤꯅꯤꯁꯇ꯭ꯔꯦꯁꯟ ꯏꯝꯐꯥꯜ ꯋꯦꯁꯅ ꯁꯤꯟꯗꯨꯅ ꯖꯦꯔꯤꯌꯥꯇ꯭ꯔꯤꯛ ꯀꯦꯌꯔꯒꯤ ꯃꯇꯥꯡꯗ DC office complex ꯂꯝꯐꯦꯜꯄꯥꯠꯀꯤ ꯀꯨꯝꯕꯤꯔꯩ ꯍꯣꯜꯗ ꯄꯥꯡꯊꯣꯛꯈꯤꯕ ꯅꯣꯡꯃꯒꯤ ꯑꯣꯏꯕ ꯇ꯭ꯔꯦꯅꯤꯡ ꯄ꯭ꯔꯣꯒ꯭ꯔꯥꯝꯗ ꯁꯔꯨꯛ ꯌꯥꯗꯨꯅ ꯐꯣꯡꯗꯣꯛꯈꯤꯕꯅꯤ꯫ ꯗꯣꯛꯇꯔ R.K. ꯂꯦꯅꯤꯟꯅ ꯃꯈꯥ ꯇꯥꯅ ꯍꯥꯏ, ꯑꯍꯜꯒꯤ ꯃꯇꯝ ꯑꯣꯏꯁꯤꯜꯂꯛꯂꯕ ꯃꯤꯑꯣꯏꯁꯤꯡꯒ ꯋꯥꯔꯤ ꯁꯥꯟꯅꯕꯤꯅꯕ ꯃꯤ ꯃꯁꯤꯡ ꯈꯨꯟꯅꯥꯏ ꯑꯁꯤꯗ ꯌꯥꯝꯅ ꯋꯥꯠꯅ ꯂꯩ꯫ ꯑꯍꯜꯁꯤꯡ ꯅꯥꯏꯇꯣꯝ ꯇꯥꯕꯒꯤ ꯊꯧꯗꯣꯛ ꯑꯁꯤ ꯃꯔꯥꯡ ꯀꯥꯏꯅ ꯊꯣꯛꯇꯨꯅ ꯑꯆꯧꯕ ꯆꯩꯊꯦꯡ ꯑꯃ ꯐꯪꯂꯤꯕ ꯑꯁꯤ ꯀꯣꯛꯅꯕ ꯃꯈꯣꯏꯕꯨ ꯈꯪꯕꯤꯕ ꯑꯃꯗꯤ ꯃꯤꯅꯨꯡꯁꯤ ꯎꯠꯇꯨꯅ ꯂꯨꯅ ꯆꯥꯟꯅ ꯇꯧꯕꯤꯕ ꯆꯪꯏ ꯍꯥꯏꯅ ꯃꯍꯥꯛꯅ ꯐꯣꯡꯗꯣꯛꯈꯤ꯫ ꯉꯁꯤꯒꯤ ꯊꯧꯔꯝ ꯑꯗꯨꯗ Imphal West Additional Deputy Commissioner K. Jadumani, District Social Welfare Officer Imphal Westꯀꯤ ꯁꯨꯃꯟ ꯀꯪꯒꯨꯖꯝ ꯑꯃꯗꯤ Imphal West District Child Protection Officer Y. ꯏꯟꯗ꯭ꯔꯃꯅꯤꯅ ꯆꯤꯡꯕ ꯃꯤꯑꯣꯏ ꯀꯌꯥꯁꯨ ꯁꯔꯨꯛ ꯌꯥꯈꯤ ꯍꯥꯏꯔꯤ꯫ ꯑꯇꯣꯞꯄ ꯄꯥꯎ ꯑꯃꯗꯅ, CHC ꯈꯨꯝꯕꯣꯡꯒꯤ ꯕꯔꯦꯛ ꯇꯥꯏꯞ ꯀ꯭ꯋꯥꯔꯇꯔ ꯑꯃꯗꯤ ꯗꯤꯖꯤꯇꯦꯜ ꯑꯦꯛꯁ-ꯔꯦ ꯁꯪꯒꯥꯈ꯭ꯔꯦ꯫ ꯗꯣꯛꯇꯔ ꯅꯔꯁꯁꯤꯡꯅ ꯃꯤꯌꯥꯝꯒꯤ ꯋꯥꯀꯠ ꯂꯥꯛꯇꯅꯕ ꯍꯣꯠꯅꯁꯤ, ꯔꯟꯖꯟ꯫ ꯍꯦꯜꯊ ꯃꯤꯅꯤꯁꯇꯔ ꯗꯣꯛꯇꯔ ꯁꯄꯝ ꯔꯟꯖꯟꯅ ꯉꯁꯤ ꯏꯝꯐꯥꯜ ꯋꯦꯁ ꯗꯤꯁꯇ꯭ꯔꯤꯛꯀꯤ ꯀꯝꯃ꯭ꯌꯨꯅꯤꯇꯤ ꯍꯦꯜꯊ ꯁꯦꯟꯇꯔ, CHC ꯈꯨꯝꯕꯣꯡꯗ ꯅꯧꯅ ꯁꯥꯕ ꯕꯔꯦꯛ ꯇꯥꯏꯞ ꯀ꯭ꯋꯥꯔꯇꯔ ꯑꯃ ꯌꯥꯎꯅ ꯍꯦꯜꯊ ꯁꯦꯟꯇꯔ ꯑꯁꯤꯒꯤ ꯗꯤꯖꯤꯇꯦꯜ ꯑꯦꯛꯁ-ꯔꯦ ꯁꯪꯒꯥꯈ꯭ꯔꯦ꯫ ꯃꯦꯗꯤꯀꯦꯜ ꯄ꯭ꯔꯣꯐꯦꯁꯟꯗ ꯂꯩꯔꯤꯕꯁꯤꯡ, ꯃꯔꯨꯑꯣꯏꯅ ꯗꯣꯛꯇꯔ ꯑꯃꯗꯤ ꯅꯔꯁꯁꯤꯡꯅ ꯃꯇꯝ ꯂꯩꯕ ꯈꯤꯕꯤꯛꯇ ꯃꯁꯥꯒꯤ ꯃꯊꯧ ꯄꯨꯛꯅꯤꯡ ꯆꯪꯅ ꯇꯧꯕꯤꯌꯨ ꯑꯃꯗꯤ ꯌꯥꯔꯤꯕꯃꯈꯩ ꯃꯤꯌꯥꯝꯒꯤ ꯋꯥꯀꯠ ꯂꯥꯛꯇꯅꯕ ꯍꯣꯠꯅꯁꯤ ꯍꯥꯏꯅ ꯍꯦꯜꯊ ꯃꯤꯅꯤꯁꯇꯔ ꯗꯣꯛꯇꯔ ꯁꯄꯝ ꯔꯟꯖꯟꯅ ꯐꯣꯡꯗꯣꯛꯈ꯭ꯔꯦ꯫ ꯅꯦꯁꯅꯦꯜ ꯍꯦꯜꯊ ꯃꯤꯁꯟ ꯃꯅꯤꯄꯨꯔ ꯑꯃꯗꯤ ꯗꯥꯏꯔꯦꯛꯇꯣꯔꯦꯠ ꯑꯣꯐ ꯍꯦꯜꯊ ꯁꯔꯚꯤꯁꯦꯁ ꯃꯅꯤꯄꯨꯔꯅ ꯁꯤꯟꯗꯨꯅ ꯄꯥꯡꯊꯣꯛꯈꯤꯕ ꯊꯧꯔꯝ ꯑꯗꯨꯗ ꯗꯣꯛꯇꯔ ꯁꯄꯝ ꯔꯟꯖꯟ ꯍꯥꯏ, CHC ꯈꯨꯝꯕꯣꯡꯒꯤ ꯁ꯭ꯇꯥꯐꯁꯤꯡꯗ ꯂꯩꯐꯝꯒꯤ ꯈꯨꯗꯣꯡꯆꯥꯕ ꯄꯤꯅꯕ ꯕꯔꯦꯛ ꯇꯥꯏꯞ ꯀ꯭ꯋꯥꯔꯇꯔ ꯑꯁꯤ ꯁꯥꯕꯅꯤ꯫ ꯂꯣꯏꯅꯅ ꯍꯧꯖꯤꯛꯀꯤ ꯃꯇꯝꯗ ꯍꯦꯜꯊ ꯁꯦꯟꯇꯔꯁꯤꯡꯗ ꯗꯤꯖꯤꯇꯦꯜ ꯑꯦꯛꯁ-ꯔꯦ ꯊꯝꯕꯒꯤ ꯇꯉꯥꯏꯐꯗꯕ ꯂꯩꯕꯅ ꯄꯥꯏꯂꯣꯠ ꯄ꯭ꯔꯣꯖꯦꯛ ꯑꯣꯏꯅ ꯍꯦꯜꯊ ꯁꯦꯟꯇꯔ ꯇꯔꯦꯠ ꯔꯣꯝꯗ ꯍꯥꯏꯔꯤꯕ ꯗꯤꯖꯤꯇꯦꯜ ꯑꯦꯛꯁ-ꯔꯦ ꯍꯥꯡꯗꯣꯛꯄꯒꯤ ꯊꯕꯛ ꯄꯥꯏꯈꯠꯄꯒꯤ ꯃꯇꯨꯡ ꯏꯟꯅ ꯉꯁꯤ ꯑꯁꯤꯁꯨ ꯍꯥꯡꯗꯣꯛꯄꯅꯤ꯫ ꯂꯥꯛꯀꯗꯧꯔꯤꯕ ꯆꯍꯤ ꯑꯃꯒ ꯃꯈꯥꯏ ꯑꯁꯤꯗ ꯄꯨꯟꯅ ꯍꯦꯜꯊ ꯁꯦꯟꯇꯔ 53ꯗ ꯗꯤꯖꯤꯇꯦꯜ ꯑꯦꯛꯁ-ꯔꯦ ꯍꯥꯡꯗꯣꯛꯂꯕꯁꯨ ꯂꯩꯉꯥꯛꯅ ꯄꯥꯟꯗꯝ ꯊꯝꯂꯦ ꯍꯥꯏꯈꯤ꯫ ꯃꯍꯥꯛꯅ ꯃꯈꯥ ꯇꯥꯅ ꯍꯥꯏ, ꯂꯩꯉꯥꯛꯀꯤ ꯃꯈꯥꯗ ꯍꯛꯁꯦꯜꯒ ꯃꯔꯤ ꯂꯩꯅꯕ ꯃꯤꯌꯥꯝꯒꯤ ꯈꯨꯗꯣꯡꯆꯥꯅꯕ ꯍꯦꯜꯊ ꯁꯦꯟꯇꯔꯁꯤꯡꯗ ꯐꯪꯍꯜꯂꯤꯕ ꯐ꯭ꯔꯤ ꯗꯥꯏꯒꯅꯣꯁꯇꯤꯛ ꯃꯤꯌꯥꯝꯅ ꯀ꯭ꯋꯥꯂꯤꯇꯤ ꯂꯩꯅ ꯐꯪꯍꯟꯅꯕ ꯑꯃꯗꯤ ꯍꯤꯗꯥꯛ ꯂꯥꯡꯊꯛꯁꯤꯡ ꯃꯄꯨꯡ ꯐꯥꯅ ꯌꯧꯍꯟꯅꯅꯕ ꯑꯣꯐꯤꯁꯤꯌꯦꯜꯁꯤꯡꯗ ꯑꯄꯤꯜ ꯇꯧꯈꯤ꯫ ꯂꯣꯏꯅꯅ CHC ꯈꯨꯝꯕꯣꯡꯒꯤ ꯑꯀꯣꯏꯕꯗ ꯈꯨꯟꯗꯥꯔꯤꯕ ꯃꯤꯌꯥꯝꯒꯤ ꯌꯦꯡꯗꯨꯅ ꯁꯦꯟꯇꯔ ꯑꯁꯤꯗ ꯑꯜꯇ꯭ꯔꯥꯁꯥꯎꯟꯒꯤ ꯈꯨꯗꯣꯡꯆꯥꯕꯁꯨ ꯐꯪꯍꯟꯅꯅꯕ ꯍꯣꯠꯅꯒꯅꯤ ꯍꯥꯏꯈꯤ꯫ ꯊꯧꯔꯝ ꯑꯗꯨꯗ ꯍꯦꯜꯊ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯤꯌꯦꯜꯁꯤꯡ, ꯈꯨꯟꯖꯥꯁꯤꯡ ꯑꯃꯗꯤ ꯃꯔꯤ ꯂꯩꯅꯕ ꯁ꯭ꯇꯥꯐꯁꯤꯡ ꯁꯔꯨꯛ ꯌꯥꯈꯤ ꯍꯥꯏꯔꯤ꯫ ꯑꯇꯣꯞꯄ ꯄꯥꯎ ꯑꯃꯗꯅ, ꯃꯟꯇ꯭ꯔꯤ ꯄꯨꯈ꯭ꯔꯤꯗ ꯁꯦꯝꯒꯠꯀꯅꯤ ꯇꯧꯔꯝꯕ ꯏꯟꯐꯣꯔꯃꯦꯁꯟ ꯇꯦꯛꯅꯣꯂꯣꯖꯤ ꯍꯕ ꯂꯩꯉꯥꯛꯀꯤ ꯑꯇꯣꯞꯄ ꯑꯍꯥꯡꯕ ꯃꯐꯝꯗ ꯑꯣꯏꯅ ꯁꯦꯝꯒꯠꯄꯤꯌꯨ꯫ Development and Information Technology Hub ꯃꯤꯌꯥꯝꯒꯤ ꯂꯝ ꯁꯣꯛꯂꯣꯏꯗꯕ ꯂꯩꯉꯥꯛꯀꯤ ꯂꯩꯔꯤꯕ ꯑꯍꯥꯡꯕ ꯂꯝꯗ ꯁꯦꯝꯒꯠꯄꯤꯌꯨ꯫ ꯇꯪꯗꯨ ꯂꯩꯇꯥꯗ꯭ꯔꯕ ꯁ꯭ꯇꯦꯠ ꯑꯁꯤꯒꯤ ꯍꯧꯖꯤꯛ ꯑꯣꯏꯔꯤꯕ ꯐꯤꯕꯝ ꯑꯁꯤꯗ ꯃꯤꯌꯥꯝꯕꯨ ꯑꯃꯨꯛ ꯈꯨꯜ ꯍꯣꯡꯅꯕ ꯍꯣꯠꯅꯕꯤꯒꯅꯨ꯫ ꯃꯤꯌꯥꯝꯒꯤ ꯋꯥꯀꯠ ꯇꯥꯗ꯭ꯔꯕꯗꯤ CSO ꯑꯃꯗꯤ ꯃꯤꯌꯥꯝꯒꯤ ꯈꯣꯡꯖꯪ ꯆꯪꯁꯤꯜꯂꯛꯀꯅꯤ ꯍꯥꯏꯅ ꯃꯟꯇ꯭ꯔꯤ ꯄꯨꯈ꯭ꯔꯤ ꯄ꯭ꯔꯣꯇꯦꯛꯁꯟ ꯑꯦꯟ ꯗꯤꯕꯂꯞꯃꯦꯟ ꯀꯃꯤꯇꯤ, MPDCꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯉꯁꯤ ꯄꯥꯎꯃꯤꯁꯤꯡꯒ ꯎꯅꯕ ꯑꯃꯗ ꯀꯃꯤꯇꯤ ꯑꯁꯤꯒꯤ ꯖꯦꯅꯔꯦꯜ ꯁꯦꯀ꯭ꯔꯦꯇꯔꯤ ꯃꯣꯍꯝꯃꯗ ꯑꯕꯗꯨꯜ ꯍꯂꯤꯝꯅ ꯍꯥꯏ, ꯊꯥ ꯑꯁꯤꯒꯤ ꯆꯩꯆꯠ 17ꯇ ꯃꯅꯤꯄꯨꯔ ꯁꯦꯀ꯭ꯔꯦꯇꯔꯤꯌꯦꯠ ꯂꯦꯟ ꯔꯤꯁꯣꯔꯁ ꯗꯤꯄꯥꯔꯠꯃꯦꯟꯅ ꯅꯣꯇꯤꯁ ꯊꯣꯛꯇꯨꯅ ꯇꯔꯨꯛ ꯀꯣꯟꯇꯥꯛ ꯍꯜꯂꯨꯞ, ꯅꯤꯄꯥꯟ ꯃꯟꯇ꯭ꯔꯤ ꯄꯨꯈ꯭ꯔꯤ, ꯃꯥꯄꯟ ꯆꯤꯡꯃꯩꯔꯣꯡ ꯅꯣꯡꯄꯣꯛ ꯑꯃꯗꯤ 10 ꯃꯩꯇꯩ ꯀꯩꯔꯥꯡꯒꯤ ꯑꯄꯨꯟꯕ ꯂꯝ ꯑꯦꯀꯔ 100ꯔꯣꯝꯗꯒꯤ ꯂꯝ ꯂꯧꯗꯨꯅ Department of Information Technology Hub ꯁꯥꯒꯅꯤ ꯍꯥꯏꯔꯤꯕꯁꯤ ꯂꯝ ꯃꯄꯨꯁꯤꯡꯅ ꯌꯥꯕ ꯉꯝꯂꯣꯏ꯫ ꯀꯨꯝꯖꯥ ꯏꯪ 2007ꯇꯒꯤ ꯍꯧꯗꯨꯅ ꯍꯥꯏꯔꯤꯕ ꯃꯐꯝꯁꯤꯡ ꯑꯁꯤꯗꯒꯤ ꯂꯩꯉꯥꯛꯅ ꯀꯌꯥꯔꯛ ꯍꯟꯅ ꯂꯝ ꯂꯧꯁꯤꯟꯈꯤꯗꯨꯅ ꯃꯤꯑꯣꯏ ꯀꯌꯥ ꯑꯋꯥ ꯆꯩꯊꯦꯡ ꯅꯪꯍꯜꯂꯕꯅꯤ꯫ ꯃꯁꯤꯗ ꯅꯠꯇꯅ ꯃꯅꯤꯄꯨꯔ ꯂꯩꯉꯥꯛꯅ ꯆꯠꯊꯕ ꯁꯣꯁꯤꯌꯦꯜ ꯏꯝꯄꯦꯛ ꯑꯦꯁꯦꯁꯃꯦꯟꯠꯒꯤ ꯔꯤꯄꯣꯔꯠ ꯃꯇꯨꯡ ꯏꯟꯅꯁꯨ ꯂꯝ ꯑꯁꯤ ꯂꯧꯁꯤꯟꯈꯤꯕꯗ ꯁꯣꯛꯍꯟꯒꯗꯕ ꯂꯝ ꯃꯄꯨ ꯆꯥꯗ 90 ꯍꯦꯟꯕꯅ ꯂꯝꯁꯤꯡ ꯑꯁꯤ ꯂꯧꯕ ꯌꯥꯔꯣꯏ ꯍꯥꯏꯅ ꯑꯣꯕꯖꯦꯛꯁꯟ ꯇꯧꯔꯤꯕꯅꯤ ꯍꯥꯏꯈꯤ꯫ ꯃꯍꯥꯛꯅ ꯃꯈꯥ ꯇꯥꯅ ꯍꯥꯏ, ꯂꯝꯗꯝ ꯑꯁꯤ ꯂꯧꯁꯤꯟꯈ꯭ꯔꯕꯗꯤ ꯃꯐꯝ ꯑꯁꯤꯗ ꯂꯩꯔꯤꯕ ꯏꯃꯨꯡ 519ꯒꯤ ꯃꯤꯑꯣꯏ 2600ꯔꯣꯝꯅ ꯑꯋꯥꯕ ꯇꯥꯕꯗ ꯅꯠꯇꯅ ꯌꯨꯝ ꯑꯁꯥꯟꯕꯗ ꯂꯩꯔꯤꯕ ꯃꯤꯑꯣꯏ ꯀꯌꯥꯕꯨꯁꯨ ꯑꯋꯥꯕ ꯅꯪꯒꯗꯧꯔꯤꯕꯅꯤ꯫ ꯃꯁꯤꯗ ꯅꯠꯇꯅ ꯃꯐꯝ ꯑꯁꯤꯗ ꯂꯩꯔꯤꯕ ꯑꯉꯥꯡꯁꯤꯡꯒꯤ ꯃꯍꯩ ꯃꯁꯤꯡ ꯇꯝꯕꯗ ꯑꯋꯥꯕ ꯃꯥꯌꯣꯛꯅꯗꯨꯅ ꯅꯣꯡꯃꯒꯤ ꯈꯨꯠꯁꯨꯃꯟ ꯇꯥꯜꯂꯤꯕ ꯃꯤꯑꯣꯏ ꯀꯌꯥꯕꯨꯁꯨ ꯑꯋꯥꯐꯝꯗ ꯇꯥꯒꯅꯤ꯫ ꯃꯐꯝꯁꯤꯡ ꯑꯁꯤꯗ ꯂꯩꯔꯤꯕ ꯑꯁꯤ ꯂꯥꯏꯅꯤꯡ ꯂꯥꯏꯁꯣꯟꯒꯤ ꯑꯣꯏꯕ ꯃꯐꯝ ꯀꯌꯥꯁꯨ ꯌꯥꯎꯔꯤ꯫ ꯃꯔꯝ ꯑꯁꯤꯅ ꯍꯧꯈꯤꯕ ꯀꯨꯝꯖꯥ ꯏꯪ 2013-18ꯗ ꯂꯝ ꯑꯁꯤ ꯂꯧꯁꯤꯟꯗꯅꯕ ꯃꯤꯌꯥꯝꯒꯤ ꯏꯍꯧ ꯂꯥꯛꯄꯗꯒꯤ ꯏꯪ 2017ꯇ ꯂꯩꯉꯥꯛꯀ CSOꯁꯤꯡꯒ ꯌꯥꯅ ꯆꯦꯔꯣꯜ ꯈꯨꯌꯦꯛ ꯄꯤꯅꯈꯤꯕꯁꯨ ꯂꯩꯈ꯭ꯔꯦ꯫ ꯂꯩꯉꯥꯛꯅ ꯃꯤꯌꯥꯝ ꯁꯣꯛꯂꯣꯏꯗꯕ ꯂꯩꯔꯤꯕ ꯑꯍꯥꯡꯕ ꯁꯤꯖꯤꯟꯅꯗꯕ ꯂꯩꯉꯥꯛꯀꯤ ꯂꯝꯁꯤꯡꯗ ꯗꯤꯕꯂꯞꯃꯦꯟꯠꯒꯤ ꯄ꯭ꯔꯣꯖꯦꯛ ꯑꯁꯤ ꯁꯦꯝꯒꯠꯄꯤꯌꯨ꯫ ꯃꯗꯨ ꯅꯠꯇꯗꯅ ꯃꯤꯌꯥꯝꯒꯤ ꯋꯥꯀꯠ ꯇꯥꯗ꯭ꯔꯕꯗꯤ CSOꯁꯤꯡꯒ ꯂꯣꯏꯅꯅ ꯑꯀꯟꯕ ꯈꯣꯡꯖꯪ ꯆꯪꯁꯤꯜꯂꯛꯀꯅꯤ ꯍꯥꯏꯈꯤ꯫ ꯇꯦꯟꯇꯛꯅ ꯑꯇꯣꯞꯄ ꯄꯥꯎ ꯑꯃꯅ, ꯃꯤꯁꯇꯔ ꯏꯟꯇꯔꯅꯦꯁꯅꯦꯜ ꯄꯦꯖꯦꯟꯇꯗ ꯂꯨꯀꯟꯗꯥꯅ ꯅꯥꯔꯀꯣ ꯇꯦꯔꯣꯔꯤꯖꯝꯅ ꯁꯣꯛꯍꯜꯂꯤꯕ ꯑꯁꯤꯒꯤ ꯃꯇꯥꯡꯗ ꯑꯦꯋꯥꯔꯅꯦꯁ ꯄꯤꯈ꯭ꯔꯦ꯫ ꯐꯤꯂꯤꯄꯤꯟꯁꯇ ꯄꯥꯡꯊꯣꯛꯈꯤꯕ ꯃꯤꯁꯇꯔ ꯏꯟꯇꯔꯅꯦꯁꯅꯦꯜ ꯄꯦꯖꯦꯟꯠꯀꯤ 15ꯁꯨꯕ ꯑꯦꯗꯤꯁꯟꯒꯤ ꯒ꯭ꯔꯥꯟ ꯐꯥꯏꯅꯦꯜꯗ ꯂꯨꯀꯟꯗꯥ ꯈꯦꯇ꯭ꯔꯤꯃꯌꯨꯝꯁꯨ ꯁꯔꯨꯛ ꯌꯥꯈ꯭ꯔꯦ꯫ ꯃꯤꯁꯇꯔ ꯏꯟꯇꯔꯅꯦꯁꯅꯦꯜ ꯄꯦꯖꯦꯟꯒꯤ 15ꯁꯨꯕ ꯏꯗꯤꯁꯟ ꯑꯗꯨ ꯉꯔꯥꯡ ꯐꯤꯂꯤꯄꯤꯟꯁꯀꯤ ꯅꯣꯔꯗꯔꯟ ꯂꯨꯖꯣꯟꯗ ꯂꯩꯕ ꯕꯥꯒꯤꯑꯣ ꯀꯟꯇ꯭ꯔꯤ ꯀ꯭ꯂꯕꯀꯤ ꯀꯣꯔꯗꯤꯂꯦꯔꯥ ꯍꯣꯜꯗ ꯄꯥꯡꯊꯣꯛꯈꯤꯕꯅꯤ꯫ ꯊꯧꯔꯝ ꯑꯗꯨꯗ ꯃꯤꯁꯇꯔ ꯏꯟꯇꯔꯅꯦꯁꯅꯦꯜ 2022ꯗ ꯐꯥꯔꯁ ꯔꯅꯔꯁ ꯑꯞ ꯂꯧꯔꯛꯈꯤꯕ ꯂꯨꯀꯥꯟꯗꯕꯨ 15 edition of Mister International Pageantꯀꯤ ꯑꯣꯔꯒꯅꯥꯏꯖꯦꯁꯟꯅ ꯅꯧꯍꯧꯅꯅ ꯃꯤꯁꯇꯔ ꯏꯟꯇꯔꯅꯦꯁꯅꯦꯜꯒꯤ ꯃꯤꯡꯊꯣꯜ ꯑꯁꯤ ꯑꯦꯋꯥꯔꯗ ꯇꯧꯈꯤꯕꯅꯤ꯫ ꯃꯤꯁꯇꯔ ꯏꯟꯇꯔꯅꯦꯁꯅꯦꯜꯒꯤ ꯃꯅꯥ ꯐꯪꯂꯕ ꯀꯪꯂꯩꯆꯥ ꯂꯨꯀꯟꯗꯅ ꯏꯚꯦꯟ ꯑꯁꯤꯒꯤ ꯃꯅꯨꯡ ꯆꯟꯅ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯒꯤ ꯃꯇꯥꯡꯗ ꯒ꯭ꯂꯣꯕꯦꯜ ꯑꯦꯋꯥꯔꯅꯦꯁ ꯄ꯭ꯔꯣꯒ꯭ꯔꯥꯝ ꯄꯥꯏꯈꯠꯇꯨꯅ ꯇꯣꯉꯥꯟ ꯇꯣꯉꯥꯟꯕ ꯂꯩꯕꯥꯛꯀꯤ ꯃꯤꯍꯨꯠꯁꯤꯡ ꯌꯥꯎꯅ ꯅꯦꯁꯅꯦꯜ ꯗꯥꯏꯔꯦꯛꯇꯔ, ꯁ꯭ꯄꯣꯛꯄꯔꯁꯟ ꯑꯃꯗꯤ ꯒ꯭ꯂꯣꯕꯦꯜ ꯃꯤꯗꯤꯌꯥ ꯁꯨꯅ ꯇꯤꯜꯂꯕ ꯏꯚꯦꯟ ꯑꯗꯨꯗ ꯕꯔꯅꯤꯡ ꯃꯅꯤꯄꯨꯔ ꯍꯥꯏꯕ ꯍꯤꯔꯝꯗ ꯃꯥꯂꯦꯝꯒꯤ ꯃꯤꯌꯥꯝꯅ ꯅꯥꯔꯀꯣ ꯇꯦꯔꯣꯔꯤꯖꯝꯅ ꯁꯣꯛꯍꯜꯂꯤꯕ ꯑꯁꯤꯒꯤ ꯃꯇꯥꯡꯗ ꯑꯦꯋꯥꯔꯅꯦꯁ ꯄꯤꯈꯤ꯫ ꯏꯟꯇꯔꯅꯦꯁꯅꯦꯜ ꯏꯚꯦꯟ ꯑꯁꯤꯗ ꯂꯨꯀꯟꯗꯅ ꯁꯦꯠꯈꯤꯕ Baguio based international fashion designer King ꯖꯣꯁꯅ design ꯇꯧꯕ ꯐꯤꯖꯣꯜ ꯑꯗꯨꯗ ꯂꯩꯈꯤꯗ꯭ꯔꯕꯤ ꯃꯍꯩꯔꯣꯏ ꯂꯨꯋꯥꯡꯕꯤꯒꯤ ꯑꯔꯣꯏꯕ ꯃꯤꯠꯌꯦꯡ ꯍꯥꯞꯄꯒ ꯂꯣꯏꯅꯅ ꯁꯦꯐ ꯃꯅꯤꯄꯨꯔ ꯍꯥꯏꯅ ꯊꯥꯗꯨꯅ ꯌꯦꯡꯂꯤꯕ ꯃꯤꯌꯥꯝꯗ ꯍꯧꯖꯤꯛ ꯑꯣꯏꯔꯤꯕ ꯃꯅꯤꯄꯨꯔꯒꯤ ꯃꯇꯥꯡꯗ ꯍꯦꯟꯅ ꯈꯪꯍꯟꯅꯅꯕ ꯄꯨꯛꯅꯤꯡ ꯆꯤꯡꯁꯤꯟꯈꯤ ꯍꯥꯏꯔꯤ꯫ ꯑꯇꯣꯞꯄ ꯄꯥꯎ ꯑꯃꯗꯅ, ꯃꯁꯤꯡ ꯌꯥꯝꯂꯕ ꯁꯦꯀ꯭ꯌꯨꯔꯤꯇꯤꯅ ꯉꯥꯛ ꯁꯦꯟꯗꯨꯅ ꯁꯉꯥꯏꯊꯦꯜ ꯃꯅꯤꯡ ꯂꯧꯀꯣꯟꯗ ꯂꯧꯃꯤꯁꯤꯡꯅ ꯂꯧ ꯂꯣꯛꯄ ꯍꯧꯈ꯭ꯔꯦ꯫ ꯂꯧꯃꯤꯁꯤꯡꯅ ꯄꯣꯏꯅꯨ ꯂꯧ ꯂꯣꯛꯄꯒꯤ ꯊꯕꯛ ꯆꯠꯊꯕ ꯃꯇꯝꯗ ꯀꯨꯀꯤ ꯃꯤꯂꯤꯇꯦꯟꯁꯤꯡꯅ ꯅꯣꯡꯃꯩ ꯀꯥꯞꯁꯤꯟꯗꯨꯅ ꯂꯥꯟꯗꯥꯔꯛꯀꯗ꯭ꯔꯥ ꯍꯥꯏꯕꯒꯤ ꯆꯤꯡꯅꯕ ꯂꯩꯕꯗꯒꯤ ꯃꯁꯤꯡ ꯌꯥꯝꯂꯕ ꯁꯦꯀ꯭ꯌꯨꯔꯤꯇꯤ ꯄꯥꯔꯁꯣꯅꯦꯜꯅ ꯉꯥꯛ ꯁꯦꯟꯗꯨꯅ ꯏꯝꯐꯥꯜ ꯋꯦꯁ ꯗꯤꯁꯇ꯭ꯔꯤꯛꯀꯤ ꯂꯝꯁꯥꯡ ꯀꯦꯟꯗ꯭ꯔꯒꯤ ꯃꯅꯨꯡ ꯆꯟꯕ ꯁꯉꯥꯏꯊꯦꯜ ꯃꯅꯤꯡꯒꯤ ꯂꯧꯀꯣꯟꯗ ꯂꯧꯃꯤꯁꯤꯡꯅ ꯂꯧ ꯂꯣꯛꯄꯒꯤ ꯊꯕꯛ ꯆꯠꯊꯕ ꯍꯧꯔꯦ꯫ ꯉꯁꯤꯁꯨ ꯄꯥꯠꯁꯣꯏ ꯄꯨꯂꯤꯁ ꯁ꯭ꯇꯦꯁꯟꯒꯤ OC ꯁꯨꯅꯤꯜꯅ ꯂꯨꯆꯤꯡꯗꯨꯅ ꯁꯉꯥꯏꯊꯦꯜ police outpost, CRPF, Gorkha Rifles, Manipur Rifles ꯑꯃꯁꯨꯡ SRTFꯀꯤ ꯑꯄꯨꯟꯕ ꯇꯤꯝꯅ ꯈꯨꯜ ꯑꯁꯤꯒꯤ ꯑꯀꯣꯏꯕ ꯃꯐꯝꯁꯤꯡꯗ ꯂꯩꯔꯤꯕ ꯂꯧꯀꯣꯟꯁꯤꯡ ꯉꯥꯛ ꯁꯦꯟꯗꯨꯅ ꯈꯨꯟꯖꯥ ꯂꯧꯃꯤꯁꯤꯡꯅ ꯂꯧ ꯂꯣꯛꯄꯒꯤ ꯊꯕꯛ ꯆꯠꯊꯕ ꯍꯧꯈ꯭ꯔꯦ꯫ ꯍꯧꯖꯤꯛ ꯐꯥꯎꯕꯒꯤ ꯑꯣꯏꯅꯗꯤ ꯂꯧꯃꯤ ꯃꯤꯌꯥꯝꯅ ꯂꯧꯕꯨꯛꯇ ꯀꯨꯝꯗꯨꯅ ꯂꯧ ꯈꯥꯎꯕ ꯑꯃꯁꯨꯡ ꯌꯩꯕꯒꯤ ꯊꯕꯛ ꯆꯠꯊꯕ ꯃꯇꯝꯗ ꯄꯥꯝꯗꯕ ꯊꯧꯗꯣꯛꯁꯤꯡ ꯊꯣꯛꯄꯒꯤ ꯄꯥꯎ ꯂꯩꯇ꯭ꯔꯤ꯫ ꯃꯈꯥ ꯇꯥꯅ ꯈꯨꯟꯖꯥꯁꯤꯡꯅ ꯂꯧ ꯂꯣꯛꯅꯕ ꯁꯦꯝ ꯁꯥꯅꯔꯤ꯫ ꯂꯩꯉꯥꯛꯅ ꯂꯧꯈꯠꯂꯛꯂꯤꯕ ꯉꯥꯛ ꯁꯦꯟꯕꯒꯤ ꯈꯣꯡꯊꯥꯡ ꯑꯁꯤꯒ ꯃꯔꯤ ꯂꯩꯅꯅ ꯁꯉꯥꯏꯊꯦꯜ ꯌꯨꯠ ꯁ꯭ꯄꯣꯔꯇꯤꯡ ꯀ꯭ꯂꯕꯀꯤ ꯄ꯭ꯔꯁꯤꯗꯦꯟꯠ ꯂꯥꯏꯆꯣꯟꯕꯝ ꯕꯤꯃꯣꯜ ꯃꯤꯇꯩꯅ ꯍꯥꯏ, ꯃꯇꯝ ꯀꯨꯏꯅ ꯏꯔꯥꯡ ꯂꯩꯕꯒꯤ ꯁꯉꯥꯏꯊꯦꯜ ꯃꯅꯤꯡꯒꯤ ꯀꯥꯡꯄꯣꯛꯄꯤ ꯗꯤꯁꯇ꯭ꯔꯤꯛꯀ ꯇꯥꯏꯅꯕ ꯆꯤꯡꯌꯥꯒꯤ ꯂꯧꯀꯣꯜꯁꯤꯡꯗ ꯌꯥꯝꯅ ꯋꯥꯅ ꯍꯣꯠꯅꯗꯨꯅ ꯂꯧ ꯄꯥꯟꯅꯈꯤ꯫ ꯑꯗꯨꯕꯨ ꯏꯔꯥꯡ ꯑꯁꯤ ꯂꯣꯏꯕ ꯅꯥꯏꯗꯕꯅ ꯃꯨꯟꯁꯤꯜꯂꯛꯂꯕ ꯂꯧꯁꯤꯡ ꯂꯣꯛꯄ ꯉꯝꯂꯣꯏꯗ꯭ꯔꯥ ꯍꯥꯏꯅ ꯃꯤꯄꯥꯏꯅꯈꯤ꯫ ꯑꯗꯨꯕꯨ ꯂꯩꯉꯥꯛꯀꯤ ꯃꯥꯏꯀꯩꯗꯒꯤ ꯁꯦꯀ꯭ꯌꯨꯔꯤꯇꯤ ꯐꯣꯔꯁꯁꯤꯡ ꯊꯥꯕꯤꯔꯛꯇꯨꯅ ꯃꯇꯤꯛ ꯆꯥꯅ ꯉꯥꯛ ꯁꯦꯟꯗꯨꯅ ꯉꯁꯤꯗꯤ ꯂꯧ ꯂꯣꯛꯄ ꯉꯝꯂꯦ꯫ ꯃꯈꯥ ꯇꯥꯅ ꯂꯧꯃꯤꯁꯤꯡꯕꯨ ꯉꯥꯛ ꯁꯦꯟꯕꯤꯗꯨꯅ ꯋꯥꯈꯜ ꯇꯥꯅ ꯂꯧ ꯂꯣꯛꯄꯒꯤ ꯊꯕꯛ ꯇꯧꯕ ꯉꯝꯍꯟꯕꯤꯌꯨ꯫ ꯀꯨꯝ ꯑꯁꯤ ꯅꯤꯡꯊꯤꯅ ꯂꯧ ꯂꯣꯛꯄ ꯉꯝꯗ꯭ꯔꯕꯗꯤ ꯂꯥꯛꯀꯗꯕ ꯆꯍꯤꯗ ꯆꯥꯅꯕ ꯐꯧ ꯋꯥꯠꯄꯒꯤ ꯈꯨꯗꯣꯡꯆꯥꯗꯕ ꯃꯅꯤꯄꯨꯔ ꯃꯤꯌꯥꯝꯅ ꯃꯥꯌꯣꯛꯅꯒꯅꯤ ꯍꯥꯏꯕ ꯋꯥꯐꯝꯁꯨ ꯕꯤꯃꯣꯜꯅ ꯃꯈꯥ ꯇꯥꯅ ꯐꯣꯡꯗꯣꯛꯈꯤ꯫ ꯑꯇꯣꯞꯄ ꯄꯥꯎ ꯑꯃꯗꯅ, ꯅꯦꯍꯔꯨ ꯍꯣꯀꯤ ꯇꯨꯔꯅꯥꯃꯦꯟꯠꯇ ꯁꯔꯨꯛ ꯌꯥꯔꯨꯅꯕ ꯌꯨꯅꯥꯀꯣ ꯁ꯭ꯀꯨꯜ ꯃꯩꯀ꯭ꯔꯥꯝꯒꯤ ꯃꯍꯩꯔꯣꯏ ꯅꯨꯄꯥ ꯃꯆꯥꯁꯤꯡ ꯌꯨꯅꯥꯀꯣꯒꯤ ꯆꯤꯌꯔꯃꯦꯟꯅ ꯂꯝꯊꯥꯈ꯭ꯔꯦ꯫ ꯊꯥ ꯑꯁꯤꯒꯤ 23ꯗꯒꯤ ꯃꯊꯪ ꯊꯥꯒꯤ ꯇꯥꯡ 2 ꯐꯥꯎꯕ ꯗꯤꯜꯂꯤꯒꯤ ꯁꯤꯕꯥꯖꯤ ꯁ꯭ꯇꯦꯗꯤꯌꯝꯗ ꯄꯥꯡꯊꯣꯛꯀꯗꯧꯔꯤꯕ 52ꯁꯨꯕ ꯅꯦꯍꯔꯨ ꯍꯣꯀꯤ ꯇꯨꯔꯅꯥꯃꯦꯟꯠ ꯑꯟꯗꯔ 17 ꯕꯣꯏꯁ ꯀꯦꯇꯥꯒꯣꯔꯤꯗ ꯃꯅꯤꯄꯨꯔꯒꯤ ꯑꯣꯏꯅ ꯌꯨꯅꯥꯀꯣ ꯁ꯭ꯀꯨꯜ ꯃꯩꯀ꯭ꯔꯥꯝꯅ ꯁꯔꯨꯛ ꯌꯥꯒꯅꯤ ꯍꯥꯏꯔꯤ꯫ ꯅꯦꯍꯔꯨ ꯍꯣꯀꯤ ꯇꯨꯔꯅꯥꯃꯦꯟꯠ ꯑꯁꯤꯗ ꯁꯔꯨꯛ ꯌꯥꯒꯗꯕ ꯁ꯭ꯀꯨꯜ ꯑꯁꯤꯒꯤ ꯁꯥꯟꯅꯔꯣꯏꯁꯤꯡ ꯑꯁꯤ ꯌꯨꯅꯥꯀꯣꯒꯤ ꯆꯤꯌꯔꯃꯦꯟ ꯅꯤꯉꯣꯝꯕꯝ ꯏꯔꯥꯕꯟꯇꯅ ꯂꯝꯊꯥꯈ꯭ꯔꯦ꯫ ꯁꯥꯟꯅꯔꯣꯏ 17, ꯀꯣꯆ ꯑꯃꯗꯤ ꯃꯦꯅꯦꯖꯔ ꯌꯥꯎꯅ ꯄꯨꯟꯅ ꯃꯤꯑꯣꯏ 21 ꯁꯥꯕ ꯇꯤꯝ ꯑꯁꯤꯡ ꯑꯁꯤ ꯌꯨꯅꯥꯀꯣ ꯁ꯭ꯀꯨꯜ ꯃꯩꯀ꯭ꯔꯥꯝꯗꯒꯤ ꯂꯝꯊꯥꯕꯗꯨꯗ ꯆꯤꯌꯔꯃꯦꯟ ꯑꯦꯟ ꯏꯔꯥꯕꯟꯇꯅ ꯍꯥꯏꯈꯤꯕꯗ, 29ꯂꯛ ꯁꯨꯕ ꯅꯦꯍꯔꯨ ꯒꯔꯜꯁ ꯍꯣꯀꯤ ꯇꯨꯔꯅꯥꯃꯦꯟꯠ ꯑꯟꯗꯔ 17 ꯀꯦꯇꯥꯒꯣꯔꯤꯗ ꯁ꯭ꯀꯨꯜ ꯑꯁꯤ ꯁꯦꯃꯤ ꯐꯥꯏꯅꯦꯜ ꯐꯥꯎꯕ ꯆꯪꯕ ꯉꯝꯈꯤ꯫ ꯍꯟꯗꯛ ꯄꯥꯡꯊꯣꯛꯀꯗꯧꯔꯤꯕ ꯅꯦꯁꯅꯦꯜ ꯒꯦꯝꯁ ꯑꯁꯤꯗꯁꯨ ꯁ꯭ꯀꯨꯜ ꯑꯁꯤꯒꯤ ꯀꯣꯆ ꯍꯨꯏꯔꯦꯝ ꯒꯣꯒꯦꯅ ꯁ꯭ꯋꯤꯃꯤꯡ ꯀꯣꯆ ꯑꯣꯏꯅ ꯁꯔꯨꯛ ꯌꯥꯒꯗꯧꯔꯤ꯫ ꯃꯍꯩꯔꯣꯏ ꯑꯍꯨꯝ ꯑꯃꯁꯨꯡ ꯂꯝꯗꯝ ꯑꯁꯤꯒꯤ ꯃꯍꯨꯠ ꯁꯤꯜꯂꯒ ꯅꯦꯁꯅꯦꯜ ꯒꯦꯝꯁꯇ ꯁ꯭ꯋꯤꯃꯤꯡꯗ ꯌꯥꯎꯔꯤ꯫ ꯃꯍꯥꯛꯅ ꯃꯈꯥ ꯇꯥꯅ ꯐꯣꯡꯗꯣꯛꯈꯤꯕꯗ, ꯌꯨꯅꯥꯀꯣ ꯁ꯭ꯀꯨꯜꯅ ꯂꯥꯏꯔꯤꯛ ꯈꯛꯇ ꯇꯥꯛꯄꯤ ꯇꯝꯕꯤꯕꯇ ꯅꯠꯇꯅ ꯁꯥꯟꯅꯕꯒꯤ ꯂꯝꯗꯁꯨ ꯊꯋꯥꯏ ꯍꯛꯆꯥꯡ ꯌꯥꯎꯅ ꯍꯟꯕ ꯂꯩꯇꯅ ꯍꯣꯠꯅꯔꯤ꯫ ꯃꯁꯤꯗ ꯅꯠꯇꯅ ꯑꯣꯖꯥ ꯑꯃꯗꯤ ꯃꯍꯩꯔꯣꯏꯁꯤꯡꯅ ꯀꯝꯃꯨꯅꯤꯇꯤ ꯑꯥꯎꯠꯔꯤꯆ ꯁꯔꯚꯤꯁ ꯇꯧꯔꯤ꯫ ꯑꯊꯨꯕ ꯃꯇꯝꯗ ꯑꯋꯥ ꯑꯅꯥ ꯇꯥꯔꯕꯁꯤꯡꯅ ꯃꯇꯦꯡ ꯄꯥꯡꯅꯕ ꯍꯣꯠꯅꯔꯤ ꯍꯥꯏꯕ ꯋꯥꯐꯝꯁꯨ ꯐꯣꯡꯗꯣꯛꯈꯤ ꯍꯥꯏꯔꯤ꯫ ꯑꯃꯔꯣꯝꯗꯅ, ꯃꯣꯏꯔꯥꯡ ꯇꯨꯔꯦꯜ ꯃꯄꯥꯜ ꯑꯃꯗꯤ ꯐꯒꯥꯎꯆꯥꯎ ꯏꯈꯥꯏꯒꯤ ꯃꯤꯌꯥꯝ ꯇꯪꯗꯨ ꯂꯩꯇꯥꯅ ꯂꯩꯅꯕ ꯁꯤꯟꯕꯤꯌꯨ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯔꯤꯕ Youth and Social Development Organisation, YSDO ꯀ꯭ꯋꯥꯛꯇꯥ ꯃꯣꯏꯔꯥꯡ ꯇꯨꯔꯦꯜ ꯃꯄꯥꯜ ꯑꯃꯗꯤ YDO ꯐꯒꯥꯎꯆꯥꯎ ꯏꯈꯥꯏ ꯑꯋꯥꯡ ꯂꯩꯀꯥꯏ ꯑꯅꯤꯅ ꯄꯨꯟꯅ ꯁꯤꯟꯗꯨꯅ ꯀ꯭ꯋꯥꯛꯇꯥ ꯃꯣꯏꯔꯥꯡ ꯇꯨꯔꯦꯜ ꯃꯄꯥꯜꯒꯤ ꯀꯝꯃꯨꯅꯤꯇꯤ ꯍꯣꯜꯗ ꯕꯤꯁꯅꯨꯄꯨꯔ ꯗꯤꯁꯇ꯭ꯔꯤꯛꯀꯤ ꯑꯄꯨꯟꯕ CSO, clubs, organisation, ꯃꯩꯔꯥ ꯄꯥꯏꯕꯤꯁꯤꯡꯒꯤ ꯑꯣꯏꯕ ꯑꯄꯨꯟꯕ ꯃꯤꯐꯝ ꯑꯃ ꯉꯔꯥꯡ ꯄꯥꯡꯊꯣꯛꯈ꯭ꯔꯦ ꯍꯥꯏꯔꯤ꯫ ꯃꯤꯐꯝ ꯑꯗꯨꯗ ꯍꯧꯈꯤꯕ ꯖꯨꯂꯥꯏ 21 ꯌꯨꯝꯁꯀꯩꯁ ꯅꯨꯃꯤꯠꯀꯤ ꯅꯨꯃꯤꯗꯥꯡ ꯄꯨꯡ 7 ꯈꯔ ꯍꯦꯜꯂꯛꯄꯗ ꯀ꯭ꯋꯥꯛꯇꯥ ꯃꯣꯏꯔꯥꯡ ꯇꯨꯔꯦꯜ ꯃꯄꯥꯜ ꯑꯃꯗꯤ ꯐꯒꯥꯎꯆꯥꯎ ꯏꯈꯥꯏ ꯑꯅꯤꯒꯤ ꯂꯣꯟꯅꯕꯗ ꯂꯩꯕ ꯊꯣꯡꯗ ꯁꯛꯇꯤ ꯂꯩꯕ ꯕꯣꯝ ꯄꯣꯈꯥꯏꯕꯒꯤ ꯊꯧꯗꯣꯛꯇ ꯀ꯭ꯋꯥꯛꯇꯥ ꯈꯨꯡꯒꯪꯒꯤ ꯑꯩꯈꯣꯏꯒꯤ ꯅꯤꯉꯣꯜ ꯃꯆꯥ ꯃꯩꯇꯩ ꯄꯥꯉꯜ ꯌꯥꯎꯔꯝꯕꯁꯤꯅ ꯍꯦꯟꯅ ꯑꯀꯤ ꯇꯨꯖꯨꯡꯕ ꯑꯁꯤ ꯀ꯭ꯋꯥꯛꯇꯥ ꯇꯨꯔꯦꯜꯕꯥꯟ ꯐꯒꯥꯎꯁꯣ ꯏꯀꯥꯏꯗ ꯂꯩꯔꯤꯕ ꯃꯤꯌꯥꯝꯅ ꯄꯣꯛꯍꯜꯂꯦ꯫ ꯃꯔꯝꯁꯤꯅ ꯃꯅꯤꯄꯨꯔꯗ ꯂꯩꯔꯤꯕ ꯃꯩꯇꯩ ꯄꯥꯉꯜꯒꯤ CSO club ꯑꯣꯔꯒꯅꯥꯏꯖꯦꯁꯟꯁꯤꯡꯒꯤ ꯄꯨꯔꯦꯜꯁꯤꯡꯅ ꯑꯊꯨꯕ ꯃꯇꯝꯗ ꯃꯤꯠꯌꯦꯡ ꯆꯪꯕꯤꯗꯨꯅ ꯇꯪꯗꯨ ꯂꯩꯇꯥꯅ ꯂꯩꯕ ꯌꯥꯅꯕ ꯁꯤꯟꯕꯤꯌꯨ, ꯃꯗꯨ ꯅꯠꯇ꯭ꯔꯕꯗꯤ ꯊꯣꯛꯍꯟꯅꯤꯡꯗꯕ ꯊꯧꯗꯣꯛ ꯀꯌꯥ ꯊꯣꯛꯂꯛꯄ ꯌꯥꯏ ꯍꯥꯏꯅ ꯃꯤꯐꯝ ꯑꯗꯨꯅ ꯐꯣꯡꯗꯣꯛꯅꯈꯤ꯫ ꯃꯤꯐꯝ ꯑꯗꯨꯗ ꯃꯅꯤꯄꯨꯔꯒꯤ ꯃꯩꯇꯩ ꯐꯨꯔꯨꯞ ꯀꯟꯕꯤꯅꯕ ꯊꯧꯗꯥꯡ ꯂꯧꯔꯤꯕ ꯂꯨꯞꯁꯤꯡ ꯑꯃꯗꯤ ꯃꯅꯤꯄꯨꯔ ꯂꯩꯉꯥꯛꯅ ꯂꯧꯈꯠꯐꯝ ꯊꯣꯛꯄ ꯃꯊꯧ ꯇꯥꯕ ꯊꯕꯛꯁꯤꯡ ꯂꯧꯈꯠꯄꯤꯅꯕ ꯑꯃꯗꯤ ꯇꯪꯗꯨ ꯂꯩꯇꯥꯅ ꯂꯩꯖꯕ ꯉꯝꯅꯕ ꯊꯧꯔꯥꯡ ꯂꯧꯈꯠꯄꯤꯌꯨ ꯍꯥꯏꯔꯤ꯫ ꯉꯔꯥꯡꯒꯤ ꯃꯤꯐꯝ ꯑꯗꯨꯗ CCA ꯑꯣꯛꯁꯨꯡꯃꯨꯡ, KEMKAZ, ITYDO ꯐꯒꯥꯎꯁꯣ ꯏꯈꯥꯏ, SGUC ꯁꯟꯗꯣꯡ ꯑꯋꯥꯡ, LTBA, YDC, YDO, ꯇ꯭ꯔꯣꯡꯂꯥꯎꯕ ꯌꯨꯠ ꯑꯦꯁꯣꯁꯤꯌꯦꯁꯟ, ꯁꯂꯥꯏꯀꯟꯕ ꯂꯨꯞ, ꯇꯦꯔꯥꯈꯣꯡꯁꯥꯡꯕꯤ ꯑꯃꯗꯤ PC ꯐꯨꯕꯂꯥꯒꯤ ꯂꯨꯆꯤꯡꯕ ꯀꯌꯥꯅ ꯁꯔꯨꯛ ꯌꯥꯈꯤ ꯍꯥꯏꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯂꯩꯉꯥꯛꯅ ꯁꯦꯟꯃꯤꯠꯂꯣꯟ ꯀꯟꯅꯅꯕ ꯀꯥꯡꯂꯣꯟ ꯁꯦꯝꯍꯧꯁꯤ, ꯃꯁꯤꯒꯤꯗꯃꯛ ꯑꯦꯒ꯭ꯔꯤꯀꯜꯆꯔ ꯑꯃꯁꯨꯡ ꯑꯦꯂꯥꯏꯠ ꯁꯦꯛꯇꯔꯁꯤꯡꯗ ꯃꯇꯤꯡ ꯂꯩꯅ ꯑꯆꯨꯝꯕ ꯊꯕꯛ ꯇꯧꯍꯟꯕꯤꯌꯨ, ꯑꯦꯁꯣꯁꯤꯌꯦꯁꯟ꯫ ꯃꯦ 3ꯗꯒꯤ ꯆꯤꯟ ꯀꯨꯀꯤ ꯅꯥꯔꯀꯣ ꯇꯦꯔꯣꯔꯤꯁꯁꯤꯡꯅ ꯃꯈꯣꯏꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯑꯃꯒꯤꯗꯃꯛ ꯃꯤꯆꯝ ꯃꯤꯇꯩ ꯃꯤꯌꯥꯝꯕꯨ ꯃꯤꯅꯨꯡꯁꯤ ꯌꯥꯎꯗꯅ ꯍꯥꯠꯄ ꯇꯨꯞꯄ, ꯌꯨꯝ ꯃꯩ ꯊꯥꯕ ꯑꯃꯁꯨꯡ ꯂꯟ ꯊꯨꯝ ꯃꯥꯡ ꯇꯥꯛꯍꯟꯕ ꯀꯌꯥ ꯊꯥ 6 ꯐꯥꯔꯛꯀꯗꯧꯔꯕ ꯐꯥꯎꯕ ꯆꯠꯊꯗꯨꯅ ꯂꯥꯛꯂꯤ꯫ ꯆꯤꯟ ꯀꯨꯀꯤ ꯅꯥꯔꯀꯣ ꯇꯦꯔꯣꯔꯤꯁꯀꯤ ꯐꯠꯇ꯭ꯔꯕ ꯂꯤꯆꯠ ꯑꯁꯤꯅ ꯉꯁꯤꯗꯤ ꯁꯨꯔ ꯅꯣꯝꯂꯒ ꯍꯤꯡꯖꯔꯤꯕ ꯂꯧꯃꯤ ꯁꯤꯟꯃꯤ ꯃꯤꯌꯥꯝꯒꯤ ꯁꯦꯜ ꯊꯨꯝꯒꯤ ꯐꯤꯕꯝꯗꯤ ꯑꯁꯨꯛꯀꯤ ꯃꯇꯤꯛ ꯁꯣꯛꯆꯤꯟꯈ꯭ꯔꯦ꯫ ꯆꯤꯡꯈꯣꯡ ꯆꯤꯡꯌꯥꯒ ꯇꯥꯏꯅꯕ ꯈꯨꯜꯁꯤꯡꯗ ꯑꯃꯨꯛꯀ ꯍꯦꯟꯅ ꯐꯤꯕꯝ ꯁꯣꯛꯆꯤꯟꯕꯒꯨꯝ ꯇꯧꯔꯦ ꯍꯥꯏꯅ ꯀꯪꯂꯩꯄꯥꯛ ꯄ꯭ꯔꯣꯒ꯭ꯔꯦꯁꯤꯚ ꯐꯥꯔꯃꯔꯁ ꯑꯦꯁꯣꯁꯤꯌꯦꯁꯟ ꯅ꯭ꯌꯨ ꯆꯦꯛꯀꯣꯟ ꯏꯝꯐꯥꯜ ꯏꯁꯀꯤ ꯄ꯭ꯔꯁꯤꯗꯦꯟꯠ ꯂꯩꯁ꯭ꯔꯝ ꯁ꯭ꯌꯥꯝꯀꯨꯃꯥꯔꯅ ꯄ꯭ꯔꯦꯁ ꯊꯣꯛꯄ ꯆꯦꯔꯣꯜ ꯑꯃꯅ ꯍꯥꯏꯔꯤ꯫ ꯆꯦꯔꯣꯜꯁꯤꯅ ꯍꯥꯏ, ꯏꯔꯝꯗꯝꯒꯤ ꯉꯝꯈꯩ ꯀꯟꯅꯅꯕ ꯃꯅꯤꯄꯨꯔ ꯃꯤꯌꯥꯝꯅ ꯂꯥꯟꯊꯦꯡꯅꯗꯨꯅ ꯂꯥꯛꯂꯤ, ꯑꯗꯨꯒ ꯆꯔꯥ ꯍꯦꯟꯗꯅꯕꯁꯨ ꯂꯥꯟꯊꯦꯡꯅꯔꯤ꯫ ꯐꯤꯕꯝ ꯑꯁꯤꯗ ꯑꯁꯨꯝ ꯆꯠꯊꯗꯨꯅ ꯂꯩꯔꯒꯗꯤ ꯑꯩꯈꯣꯏꯒꯤ ꯁꯦꯟꯃꯤꯠꯂꯣꯟ ꯑꯁꯤꯗ ꯐꯨꯀꯠꯄ ꯉꯝꯗꯅ ꯂꯩꯈꯥ ꯇꯥꯒꯅꯤ꯫ ꯑꯣꯏꯔꯛꯂꯤꯕ ꯐꯤꯕꯝ ꯑꯁꯤꯗꯒꯤ ꯐꯒꯠꯅꯕꯒꯤꯗꯃꯛ ꯑꯩꯈꯣꯏ ꯃꯤꯌꯥꯝꯅ ꯁꯦꯟꯇ꯭ꯔꯦꯜ ꯑꯃꯁꯨꯡ ꯁ꯭ꯇꯦꯠ ꯂꯩꯉꯥꯛꯄꯨ ꯀꯥ ꯍꯦꯟꯅ ꯊꯥꯖꯕ ꯊꯝꯂꯨꯕ ꯌꯥꯗ꯭ꯔꯤ꯫ ꯃꯔꯝꯁꯦ ꯃꯈꯣꯏꯅ ꯑꯩꯈꯣꯏꯒꯤ ꯃꯤꯌꯥꯝꯕꯨ ꯂꯨꯝꯅ ꯂꯧꯔꯝꯂꯕꯗꯤ ꯂꯥꯜ ꯍꯧꯔꯛꯄꯒ ꯂꯣꯒꯤ ꯑꯣꯏꯕ ꯀꯥꯡꯂꯣꯟ ꯃꯄꯥꯟꯗꯒꯤ ꯆꯪꯁꯤꯜꯂꯛꯄ ꯅꯥꯔꯀꯣ ꯇꯦꯔꯣꯔꯤꯁꯁꯤꯡ ꯑꯁꯤ ꯇꯥꯛꯊꯣꯛꯂꯝꯒꯗꯕꯅꯤ ꯍꯥꯏꯔꯤ꯫ ꯆꯦꯔꯣꯜꯁꯤꯅ ꯍꯥꯏ, ꯍꯧꯖꯤꯛꯇꯤ ꯃꯤꯌꯥꯝ ꯑꯩꯈꯣꯏꯅ ꯂꯥꯜꯁꯨ ꯃꯥꯏ ꯄꯥꯛꯅꯕ ꯍꯣꯠꯅꯕꯒ ꯂꯣꯏꯅꯅ ꯑꯩꯈꯣꯏꯒꯤ ꯁꯦꯟꯃꯤꯠꯂꯣꯟ ꯐꯒꯠꯅꯕ ꯈꯣꯡꯐꯝ ꯑꯃꯁꯨꯡ ꯀꯥꯡꯂꯣꯟꯁꯨ ꯃꯊꯧ ꯇꯥꯔꯤ꯫ ꯄꯨꯋꯥꯔꯤꯒꯤ ꯂꯤꯛꯂꯝ ꯍꯟꯒꯠꯅ ꯌꯦꯡꯕꯗ ꯃꯤꯌꯥꯝ ꯑꯩꯈꯣꯏꯒꯤ ꯊꯧꯅꯥ ꯂꯤꯡꯖꯦꯜꯗ ꯑꯩꯈꯣꯏꯒꯤ ꯉꯝꯈꯩ ꯄꯥꯛ ꯆꯥꯎꯅ ꯉꯥꯛꯇꯨꯅ ꯊꯅꯝꯃꯤ꯫ ꯑꯁꯨꯝꯅ ꯁꯨ ꯅꯣꯝꯕꯒꯤ ꯍꯩꯅꯕꯤ ꯂꯩꯕꯗꯨꯅ ꯁꯦꯟꯃꯤꯠꯂꯣꯟꯁꯨ ꯃꯤꯄꯥꯜ ꯇꯥꯡꯗꯕ ꯃꯔꯣꯝꯗꯣꯝ ꯂꯦꯞꯄ ꯉꯝꯅꯕꯒꯤ ꯂꯥꯜꯒꯤ ꯃꯇꯝꯗ ꯂꯥꯟꯃꯤ ꯑꯣꯏꯒꯅꯤ꯫ ꯑꯇꯩ ꯃꯇꯝꯗꯅ ꯀꯟꯅ ꯁꯨ ꯅꯣꯝꯒꯅꯤ꯫ ꯐꯤꯚꯝ ꯑꯁꯤꯗ ꯑꯦꯁꯣꯁꯤꯌꯦꯁꯟ ꯑꯁꯤꯅ ꯊꯝꯂꯛꯂꯤꯕ ꯋꯥꯐꯝꯗꯤ ꯉꯁꯤꯒꯤ ꯑꯣꯏꯔꯤꯕ ꯁꯣꯁꯤꯌꯣ ꯄꯣꯂꯤꯇꯤꯀꯦꯜ ꯁꯤꯁꯇꯦꯝ ꯑꯁꯤꯅ ꯃꯤꯌꯥꯝꯒꯤ ꯋꯥꯔꯛ ꯀꯜꯆꯔ ꯑꯁꯤ ꯃꯥꯡꯈ꯭ꯔꯕ꯭ꯔꯥ ꯍꯥꯏꯕꯁꯤꯅꯤ꯫ ꯋꯥꯔꯛ ꯀꯜꯆꯔ ꯌꯥꯎꯗꯅ ꯈꯨꯟꯅꯥꯏ ꯑꯃ ꯆꯥꯎꯈꯠꯄ ꯍꯥꯏꯕꯁꯤ ꯑꯣꯏꯊꯣꯛꯇꯦ꯫ ꯃꯔꯝ ꯑꯗꯨꯅ ꯑꯩꯈꯣꯏꯒꯤ ꯂꯝꯕꯤ ꯊꯤꯡꯕ, ꯏꯀꯣꯅꯣꯃꯤꯛ ꯕ꯭ꯂꯣꯀꯦꯠ ꯑꯃꯁꯨꯡ ꯀꯩꯊꯦꯜ ꯊꯤꯡꯕꯒꯤ ꯍꯩꯅꯕꯤ ꯊꯥꯗꯣꯛꯂꯁꯤ ꯍꯥꯏꯔꯤ꯫ ꯆꯦꯔꯣꯜꯁꯤꯡꯅ ꯍꯥꯏ, ꯍꯧꯖꯤꯛ ꯂꯧꯔꯣꯛ ꯄꯟꯊꯥ ꯑꯣꯏꯔꯛꯂꯦ꯫ ꯂꯧ ꯂꯣꯛꯄ ꯍꯦꯛ ꯂꯣꯏꯈꯤꯕꯒ ꯔꯕꯤ ꯁꯤꯖꯟꯒ ꯆꯥꯟꯅꯕ ꯃꯍꯩ ꯃꯔꯣꯡ ꯄꯥꯛ ꯁꯟꯅ ꯊꯥꯎꯁꯤ꯫ ꯊꯥꯎꯁꯤꯜ ꯑꯁꯤ ꯃꯥꯏ ꯄꯥꯛꯅꯅꯕ ꯃꯐꯝ ꯈꯨꯡꯒꯪ ꯈꯨꯗꯤꯡꯒꯤ ꯚꯤꯂꯦꯖ ꯂꯦꯚꯦꯜ ꯐꯦꯗꯔꯦꯁꯟ, VLF, ꯀꯥꯡꯂꯨꯞ ꯀꯥꯡꯂꯨꯞ ꯁꯦꯝꯗꯨꯅ ꯊꯧ ꯄꯥꯡꯂꯁꯤ꯫ ꯊꯧꯁꯤꯜ ꯑꯁꯤ ꯃꯥꯏ ꯄꯥꯛꯅꯕ ꯍꯣꯠꯅꯕꯗ ꯃꯐꯝ ꯈꯨꯡꯒꯪ ꯑꯗꯨꯒꯤ ꯂꯩꯔꯤꯕ ꯃꯤꯌꯥꯝꯒꯤ ꯃꯤꯍꯨꯠꯁꯤꯡꯅ ꯑꯃꯁꯨꯡ ꯏꯟꯇꯦꯂꯦꯛꯆꯨꯋꯦꯜ ꯄꯥꯔꯁꯟ ꯈꯨꯗꯤꯡꯃꯛꯅ ꯊꯧꯗꯥꯡ ꯂꯧꯐꯝ ꯊꯣꯛꯏ ꯍꯥꯏꯔꯤ꯫ ꯑꯃꯔꯣꯝꯗ ꯃꯅꯤꯄꯨꯔ ꯂꯩꯉꯥꯛꯀꯤ ꯂꯩꯔꯤꯕ ꯑꯦꯒ꯭ꯔꯤꯀꯜꯆꯔ ꯑꯃꯁꯨꯡ ꯑꯦꯂꯥꯏꯠ ꯁꯦꯛꯇꯔꯒꯤ ꯗꯤꯄꯥꯔꯠꯃꯦꯟꯠ ꯈꯨꯗꯤꯡꯃꯛꯅ ꯁꯨ ꯅꯣꯝꯂꯤꯕ ꯂꯧꯃꯤ ꯁꯤꯟꯃꯤ ꯃꯤꯌꯥꯝꯒꯤ ꯄꯥꯏꯈꯠꯂꯤꯕ ꯊꯧꯁꯤꯜ ꯊꯧꯔꯥꯡ ꯈꯨꯗꯤꯡꯃꯛ ꯌꯥꯝꯅ ꯇ꯭ꯔꯥꯟꯁꯄꯔꯦꯟꯠ ꯑꯣꯏꯅ ꯄꯥꯏꯈꯠꯄ ꯑꯃꯁꯨꯡ ꯃꯤꯌꯥꯝꯕꯨ ꯈꯪꯍꯟꯕ ꯃꯊꯧ ꯇꯥꯏ꯫ ꯍꯧꯖꯤꯛ ꯔꯕꯤ ꯁꯤꯖꯟ ꯌꯧꯔꯛꯂꯦ꯫ ꯃꯤꯌꯥꯝꯅ ꯍꯦꯟꯅ ꯃꯤꯠ ꯅꯥꯀꯣꯡ ꯑꯣꯏꯅꯕꯒꯤꯗꯃꯛ ꯃꯔꯤ ꯂꯩꯅꯕ ꯗꯤꯄꯥꯔꯠꯃꯦꯟꯠ ꯈꯨꯗꯤꯡꯃꯛꯅ ꯁꯣꯔꯠ ꯇꯥꯔꯝ ꯑꯃꯁꯨꯡ ꯂꯣꯡ ꯇꯥꯔꯝꯗ ꯍꯧꯖꯤꯛ ꯍꯧꯖꯤꯛ ꯄꯥꯏꯈꯠꯂꯤꯕ ꯌꯥꯏꯐ ꯊꯧꯁꯤꯜ ꯊꯧꯔꯥꯡꯒꯤ ꯋꯥꯏꯠ ꯄꯦꯄꯔ ꯄꯨꯊꯣꯛꯄꯤꯌꯨ꯫ ꯂꯩꯉꯥꯛꯀꯤ ꯂꯩꯔꯤꯕ ꯑꯦꯒ꯭ꯔꯤꯀꯜꯆꯔ ꯑꯃꯁꯨꯡ ꯑꯦꯂꯥꯏꯠ ꯁꯦꯛꯇꯔꯁꯤꯡ ꯑꯁꯤꯅ ꯃꯇꯤꯡ ꯂꯩꯅ ꯑꯆꯨꯝꯕ ꯇꯧꯔꯤꯕ ꯃꯈꯩ ꯁꯨ ꯅꯣꯝꯂꯤꯕ ꯃꯤꯌꯥꯝꯒꯤ ꯌꯥꯏꯐꯕ ꯍꯥꯏꯕꯗꯨ ꯑꯣꯏꯒꯗꯧꯔꯤꯕꯅꯤ ꯍꯥꯏꯔꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫